ꯃꯌꯥꯝ, ꯑꯩꯒꯤ ꯐꯦꯁꯕꯨꯛ ꯑꯦꯀꯥꯎꯟꯁꯦ ꯁꯤꯒꯤ ꯚꯤꯚꯣ Z1 ꯄ꯭ꯔꯣꯁꯤꯅ ꯑꯩꯒꯤ ꯐꯦꯁꯕꯨꯛ ꯑꯦꯀꯥꯎꯟꯁꯦ ꯍꯨꯔꯥꯜꯂꯝꯕꯅꯦ꯫ ꯃꯥꯅ ꯁꯤ ꯂꯣꯛ ꯏꯟ ꯇꯧꯕꯒꯤꯅꯦ ꯃꯥꯒꯤ ꯐꯣꯟ ꯃꯃꯤꯡ ꯆꯣꯡꯊꯣꯛꯏꯁꯦ꯫ ꯇꯣ ꯃꯌꯥꯝ, ꯑꯩꯒꯤ ꯐꯦꯁꯕꯨꯛ ꯑꯦꯀꯥꯎꯟꯁꯦ, ꯑꯩꯒꯤ ꯚꯤꯗꯤꯑꯣ ꯔꯦꯀꯣꯔꯠꯄꯨꯗꯤ ꯀꯩꯅꯣꯗ ꯇꯧꯍꯧꯗ꯭ꯔꯦ, ꯃꯃꯥꯡꯗ ꯇꯧꯍꯧꯗ꯭ꯔꯦ꯫ ꯑꯗꯣ ꯉꯥꯛꯄꯤꯒꯅꯤ꯫ ꯑꯗꯣ ꯑꯩꯅ ꯁꯤ ꯇꯥꯛꯏꯁꯦ, ꯑꯩꯈꯣꯏꯒꯤ ꯐꯦꯁꯕꯨꯛꯇ ꯄꯤꯕ ꯂꯤꯡ ꯅꯨꯡꯒꯨꯝꯕ ꯆꯪꯉꯨꯕꯗ ꯑꯩꯈꯣꯏ ꯐꯦꯁꯕꯨꯛ ꯄꯥꯁꯋꯥꯔꯗ ꯏꯌꯨ ꯍꯥꯏꯕ, ꯑꯗꯒꯤ ꯚꯤꯗꯤꯑꯣ ꯅꯨꯡꯁꯦ ꯄꯥꯁꯋꯥꯔꯗ ꯏꯔꯒ ꯆꯪꯕ ꯈꯣꯠꯄ ꯑꯗꯨꯝꯕꯗꯣ ꯄꯥꯁꯋꯥꯔꯗ ꯏꯕꯤꯔꯨꯒꯅꯨ, ꯀꯩꯝ ꯀꯥꯟꯅꯗꯕꯅꯦ꯫ ꯐꯦꯁꯕꯨꯛ ꯑꯗꯨꯝ ꯃꯥꯡꯕꯅꯦ꯫ ꯑꯩꯒꯤꯁꯨ ꯑꯩꯅ ꯔꯤꯀꯣꯚꯔ ꯇꯧꯕꯗꯒꯤ ꯐꯪꯕꯅꯦ꯫ ꯃꯇꯧ ꯀꯔꯝꯅ ꯔꯤꯀꯣꯚꯔ ꯇꯧꯒꯅꯤ ꯑꯗꯣ ꯑꯩ ꯍꯥꯏꯖꯒꯦ꯫ ꯚꯤꯗꯤꯑꯣꯕꯨꯗꯤ ꯔꯦꯀꯣꯔꯠ ꯇꯧꯍꯧꯗ꯭ꯔꯦ꯫ ꯐꯦꯁꯕꯨꯛ ꯑꯦꯀꯥꯎꯟꯒꯤꯀꯣ ꯀꯝꯄꯜꯁꯔꯤ ꯀꯥꯎꯕ ꯌꯥꯔꯣꯏꯗꯕꯁꯤꯀꯣ, ꯅꯪꯒꯤ ꯐꯦꯁꯕꯨꯛ ꯑꯦꯀꯥꯎꯟꯗꯨꯗ ꯏꯔꯤꯕ ꯗꯦꯠ ꯑꯣꯐ ꯕꯥꯔꯠ ꯑꯗꯨ ꯀꯥꯎꯕꯤꯒꯅꯨ꯫ ꯑꯗꯨꯒ ꯄꯥꯁꯋꯥꯔꯗꯁꯦ ꯃꯥꯅ ꯆꯦꯟꯖ ꯇꯧꯈ꯭ꯔꯁꯨ ꯅꯪꯒꯤ ꯏꯃꯦꯜ ꯑꯦꯗ꯭ꯔꯦꯁ ꯑꯃꯁꯨꯡ ꯐꯣꯟ ꯅꯝꯕꯔ ꯁꯤ ꯑꯅꯤꯁꯦ ꯑꯗꯨꯝ ꯍꯥꯞꯄꯤꯌꯣ꯫ ꯑꯅꯤꯁꯦ ꯍꯥꯞꯄꯅ ꯗꯔꯀꯥꯔ, ꯀꯥꯟꯅꯕ ꯂꯥꯛꯀꯅꯤ꯫ ꯑꯗꯨꯒ ꯁꯤ ꯑꯩ ꯍꯥꯏꯖꯒꯦ꯫ ꯑꯗꯨꯒ ꯑꯩꯒꯤꯁꯨ ꯁꯤꯁꯦ ꯃꯤꯅ ꯂꯣꯛ ꯑꯥꯎꯠ ꯇꯧꯊꯣꯛꯈ꯭ꯔꯦ꯫ ꯑꯩꯅ ꯆꯪꯕꯒ ꯏꯟꯀꯔꯦꯛ your password ꯂꯩꯔꯝꯃꯦ, ꯏꯔꯣꯖꯟ ꯂꯩꯔꯝꯃꯦ꯫ ꯑꯗꯨ ꯏꯔꯣꯖꯟꯗ ꯑꯩꯅ ꯑꯣꯀꯦ ꯇꯧꯔꯒ ꯑꯩꯒꯤ ꯍꯥꯟꯅꯒꯤ ꯄꯥꯁꯋꯥꯔꯗꯇꯣ ꯅꯝꯕꯅꯦꯕ꯫ ꯑꯗꯨ ꯄꯥꯁꯋꯥꯔꯗꯇꯣ ꯅꯝꯃꯀꯥꯟꯗ, ꯍꯥꯟꯅꯒꯤ ꯄꯥꯁꯋꯥꯔꯗꯇꯣ ꯅꯝꯃꯀꯥꯟꯗ ꯌꯥꯔꯛꯇ꯭ꯔꯦ꯫ ꯌꯥꯔꯛꯇꯕꯗꯒꯤ ꯑꯩꯅ ꯗꯦꯠ ꯑꯣꯐ ꯕꯥꯔꯠ ꯏꯌꯨ ꯍꯥꯏꯔꯛꯑꯦ꯫ ꯑꯗꯨꯗꯒꯤ ꯀꯟꯐꯥꯔꯝ your identity ꯂꯥꯛꯄꯗꯒꯤ ꯗꯦꯠ ꯑꯣꯐ ꯕꯥꯔꯠ ꯏꯌꯨ ꯍꯥꯏꯔꯛꯄꯗꯒꯤ ꯑꯩꯅ ꯗꯦꯠ ꯑꯣꯐ ꯕꯥꯔꯠ ꯏꯈꯤꯕꯗꯣ ꯑꯗꯨꯗꯣ ꯃꯦꯟꯁꯤꯟꯕꯅꯦ꯫ ꯑꯗꯒꯤ ꯑꯣꯀꯦ ꯇꯧꯕꯤꯔꯦ, ꯑꯦꯄ꯭ꯔꯨꯞ ꯇꯧꯕꯤꯔꯦ꯫ ꯑꯗꯨꯒꯗꯣ ꯃꯌꯥꯝ, ꯃꯐꯝꯗ ꯑꯩꯅ ꯉꯁꯤ ꯍꯥꯏꯖꯒꯗꯣꯏꯁꯤ, ꯌꯥꯔꯤꯉꯩ ꯐꯦꯁꯕꯨꯛ ꯑꯦꯀꯥꯎꯟ ꯏꯕ ꯂꯤꯡ ꯅꯨꯡꯁꯦ ꯄꯥꯛ ꯆꯪꯕꯤꯒꯅꯨ꯫ ꯑꯗꯣꯝꯒꯤ ꯐꯦꯁꯕꯨꯛ ꯑꯦꯀꯥꯎꯟꯗꯣ ꯀꯨꯏꯅ ꯁꯥꯡꯅ ꯆꯠꯀꯦ ꯍꯥꯏꯔꯗꯤ ꯁꯦꯀ꯭ꯌꯨꯔꯤꯇꯤ ꯊꯝꯕꯤꯌꯣ꯫ ꯁꯦꯀ꯭ꯌꯨꯔꯤꯇꯤꯗꯣ ꯃꯊꯪꯒꯤ ꯅꯦꯛꯁ ꯚꯤꯗꯤꯑꯣꯗ ꯑꯩ ꯐꯦꯁꯕꯨꯛ ꯁꯦꯀ꯭ꯌꯨꯔꯤꯇꯤ ꯃꯇꯧ ꯀꯔꯝꯅ ꯊꯝꯒꯅꯤ ꯍꯥꯏꯕꯗꯣ ꯑꯩ ꯃꯌꯥꯝ ꯃꯐꯝꯗ ꯇꯥꯛꯄꯤꯒꯦ꯫ ꯑꯗꯨ ꯃꯌꯥꯝ, ꯑꯩ ꯚꯤꯗꯤꯑꯣꯁꯦ ꯃꯇꯥꯡꯁꯤꯗ ꯂꯣꯏꯁꯤꯟꯖꯒꯦ꯫ ꯂꯥꯏꯛ ꯑꯃꯁꯨꯡ ꯁꯕꯁꯀ꯭ꯔꯥꯏꯕ ꯇꯧꯁꯤꯟꯕꯤꯔꯝꯃꯨ ꯃꯌꯥꯝ꯫